ꯃꯌꯥꯝꯕꯨ ꯑꯍꯥꯟꯕꯃꯛꯇꯗ ꯄꯟꯊꯧ ꯂꯤꯂꯣꯡꯒꯤ ꯃꯥꯏꯀꯩꯗꯒꯤ ꯇꯔꯥꯝꯅ ꯑꯣꯛꯆꯔꯤ꯫ ꯑꯩꯈꯣꯏꯅ ꯂꯦꯞꯄ ꯂꯩꯇꯅ ꯊꯥꯖꯔꯝꯕ ꯋꯥꯔꯤ ꯄꯔꯤꯡꯗ ꯉꯁꯤꯁꯨ ꯑꯃꯨꯛ ꯄꯨꯔꯒ ꯂꯥꯛꯆꯔꯤ ꯄꯥꯡꯗꯕ ꯁꯛꯇꯝ ꯇꯔꯦꯠꯁꯨꯕ ꯇꯥꯡꯀꯛ꯫ ꯑꯩꯈꯣꯏꯅ ꯋꯥꯔꯤ ꯅꯨꯡꯇꯤ ꯅꯨꯃꯤꯠ ꯈꯨꯗꯤꯡꯒꯤ ꯂꯦꯞꯄ ꯂꯩꯇꯅ ꯊꯥꯅꯕꯗꯤ ꯍꯣꯠꯅꯖꯕꯅꯤ, ꯑꯗꯨꯕꯨ ꯆꯥꯛꯀꯧꯕ ꯃꯌꯥꯒꯤ ꯀꯔꯤꯒꯨꯝꯕ ꯑꯆꯤꯟꯕ ꯑꯃꯗꯒꯤ ꯅꯨꯃꯤꯠ ꯅꯤꯅꯤ ꯍꯨꯝꯅꯤ ꯑꯃꯁꯨ ꯋꯥꯔꯤ ꯊꯥꯕ ꯉꯝꯈꯤꯗ꯭ꯔꯦ꯫ ꯃꯁꯤꯒꯤꯗꯃꯛ ꯃꯌꯥꯝꯅ ꯉꯥꯛꯄꯤꯒꯅꯤ꯫ ꯍꯧꯖꯤꯛ ꯇꯥꯕꯤꯔꯁꯤ ꯄꯥꯡꯗꯕ ꯁꯛꯇꯝ ꯇꯔꯦꯠꯁꯨꯕ ꯇꯥꯡꯀꯛ꯫ ꯕꯁꯟꯇꯅ ꯄꯨꯁꯄꯥꯒꯤ ꯃꯔꯝꯗ ꯋꯥꯔꯤ ꯑꯁꯦꯡꯕ ꯈꯨꯗꯤꯡꯃꯛ ꯈꯪꯂꯕ ꯃꯇꯝ ꯑꯗꯨꯗ ꯃꯍꯥꯛ ꯐꯛꯂꯥꯡ ꯅꯥꯀꯜ ꯑꯗꯨꯗ ꯉꯥꯔꯒ ꯍꯤꯛꯅ ꯍꯤꯛꯅꯁꯨ ꯀꯞꯂꯤ꯫ ꯄꯨꯁꯄꯥꯗ ꯃꯇꯧ ꯀꯔꯝꯅ ꯋꯥꯔꯤꯁꯤꯡ ꯑꯁꯤ ꯍꯥꯏꯒꯅꯤ, ꯀꯝꯗꯧꯅ ꯁꯦꯡꯗꯣꯛꯀꯅꯤ? ꯃꯍꯥꯛꯅ ꯀꯌꯥꯗ ꯂꯥꯟꯅ ꯈꯜꯂꯤꯕ, ꯑꯗꯨꯒ ꯄꯨꯁꯄꯥꯒꯤ ꯏꯃꯨꯡꯗ ꯑꯣꯏꯔꯝꯂꯤꯕ ꯐꯤꯕꯝ, ꯃꯍꯥꯛꯅ ꯊꯦꯡꯅꯔꯤꯕ ꯑꯋꯥꯕ ꯀꯌꯥ ꯑꯁꯦ ꯍꯧꯖꯤꯛꯇꯤ ꯕꯁꯟꯇ ꯂꯣꯏꯅ ꯈꯪꯂꯕꯅꯤꯅ ꯃꯉꯣꯟꯗ ꯂꯥꯜꯂꯦ ꯍꯥꯏꯗꯨꯅ ꯍꯥꯏꯖꯕꯁꯨ ꯉꯝꯗ꯭ꯔꯦ꯫ ꯑꯗꯨꯒ ꯑꯃꯨꯛꯁꯨ ꯃꯍꯥꯛꯇꯤ ꯄꯨꯁꯄꯥꯕꯨ ꯁꯥꯎꯕ ꯍꯦꯟꯈꯤꯗꯨꯅ ꯋꯥꯈꯜ ꯐꯥꯊꯍꯧꯗꯕ ꯀꯌꯥ ꯑꯗꯨꯅ ꯅꯨꯄꯤ ꯑꯃꯁꯨ ꯀꯣꯏꯔꯕꯅꯤ꯫ ꯀꯔꯤꯅꯣ ꯑꯩꯅ ꯇꯧꯒꯗꯕꯁꯤ ꯍꯥꯏꯗꯨꯅ ꯃꯍꯥꯛ ꯄꯦꯟꯗꯕ ꯅꯨꯡꯉꯥꯏꯇꯕ ꯀꯌꯥ ꯑꯃ ꯑꯗꯨꯝ ꯐꯥꯎꯔꯒ ꯂꯩꯔꯤ꯫ ꯄ꯭ꯔꯦꯝꯅ ꯃꯍꯥꯛꯄꯨ ꯊꯦꯝꯖꯤꯜꯂꯤ꯫ ꯊꯦꯝꯂꯕꯁꯨ ꯀꯔꯤ ꯍꯥꯏꯔꯨꯅꯤ? ꯅꯤꯡꯉꯝꯗꯕ ꯃꯃꯥꯡꯊꯛꯀꯤ ꯊꯧꯗꯣꯛ ꯀꯌꯥ ꯑꯗꯨꯅ ꯃꯍꯥꯛꯄꯨ ꯃꯤꯀꯨꯞ ꯈꯨꯗꯤꯡꯒꯤ ꯀꯞꯍꯜꯂꯤ꯫ ꯅꯨꯃꯤꯠꯇꯨꯒꯤ ꯃꯇꯨꯡ ꯅꯣꯡꯃ ꯅꯤꯅꯤ ꯂꯩꯔꯒ ꯕꯁꯟꯇꯒ ꯄ꯭ꯔꯦꯝꯒ ꯋꯥꯔꯤ ꯀꯌꯥ ꯑꯃ ꯁꯥꯟꯅꯔꯦ꯫ ꯕꯁꯟꯇꯁꯨ ꯄꯨꯁꯄꯥꯒꯤ ꯑꯋꯥꯕ, ꯃꯍꯥꯛꯅ ꯊꯦꯡꯅꯔꯤꯕꯁꯤꯡ ꯑꯗꯨꯒꯤ ꯃꯔꯝꯗ ꯃꯍꯥꯛ ꯂꯣꯏꯅ ꯈꯪꯂꯕꯅꯤꯅ ꯄꯨꯁꯄꯥꯒꯤꯗꯃꯛ ꯃꯇꯦꯡ ꯈꯔꯁꯨ ꯄꯥꯡꯅꯤꯡꯏ꯫ ꯃꯍꯥꯛꯅ ꯄ꯭ꯔꯦꯝꯗ ꯐꯖꯅ ꯍꯥꯏꯔꯦ, "ꯏꯇꯥꯎ, ꯄꯨꯁꯄꯥꯒꯤ ꯃꯇꯦꯡ ꯈꯔ ꯄꯥꯡꯅꯤꯡꯏ꯫ ꯑꯗꯨꯕꯨ ꯄꯩꯁꯥ ꯃꯌꯥꯝ ꯑꯗꯨꯗꯤ ꯂꯣꯏꯅ ꯑꯩꯉꯣꯟꯗ ꯂꯩꯒꯗꯕ ꯃꯥꯟꯗꯦ꯫ ꯅꯪꯉꯣꯟꯗꯒꯤ ꯄꯩꯁꯥ ꯈꯔ ꯄꯨꯔꯒꯦ, ꯑꯗꯨꯒ ꯍꯌꯦꯡ ꯃꯇꯝ ꯑꯃꯗ ꯄꯩꯁꯥꯁꯤꯡ ꯑꯗꯣ ꯅꯪꯉꯣꯟꯗ ꯑꯩ ꯂꯣꯏꯅ ꯁꯤꯡꯂꯒꯦ꯫" ꯑꯁꯨꯝꯅ ꯃꯍꯥꯛꯅ ꯄ꯭ꯔꯦꯝꯗ ꯐꯖꯅ ꯍꯥꯏꯖꯕꯗꯒꯤ ꯄ꯭ꯔꯦꯝꯁꯨ ꯌꯥꯔꯦ꯫ ꯃꯈꯣꯏ ꯑꯅꯤꯅ ꯁꯥꯒꯠꯂꯒ ꯂꯨꯄꯥ 25,000ꯔꯣꯝ ꯄꯨꯁꯄꯥꯒꯤꯗꯃꯛ ꯊꯧꯔꯥꯡ ꯇꯧꯔꯦ꯫ ꯃꯊꯪꯒꯤ ꯅꯨꯃꯤꯠꯇ ꯄ꯭ꯔꯦꯝꯅ ꯄꯨꯁꯄꯥꯗ ꯄꯩꯁꯥ ꯑꯗꯨ ꯄꯤꯕꯅꯤ꯫ ꯑꯗꯨꯕꯨ ꯄꯨꯁꯄꯥꯗꯤ ꯄꯩꯁꯥ ꯑꯗꯣ ꯂꯧ ꯍꯥꯏꯕ ꯌꯥꯗ꯭ꯔꯦ꯫ ꯃꯍꯥꯛ ꯄꯩꯁꯥ ꯂꯩꯔꯦ, ꯄꯩꯁꯥ ꯀꯣꯟꯅꯔꯅꯤ ꯌꯥꯔꯦ ꯍꯥꯏꯗꯨꯅ ꯄ꯭ꯔꯦꯝꯅ ꯄꯤꯔꯤꯕ ꯄꯩꯁꯥ ꯑꯗꯣ ꯂꯧ ꯍꯥꯏꯕ ꯌꯥꯈꯤꯗꯦ꯫ ꯄ꯭ꯔꯦꯝꯅ ꯐꯅ ꯀꯟꯅ ꯍꯥꯏꯖꯕꯅꯤ, "ꯄꯨꯁꯄꯥ, ꯅꯪ ꯕꯁꯟꯇꯗ ꯁꯥꯎꯕ ꯀꯌꯥ ꯑꯗꯨꯁꯨ ꯊꯥꯗꯣꯛꯂꯣ꯫ ꯃꯍꯥꯛꯅ ꯅꯪꯉꯣꯟꯗ ꯍꯥꯟꯅ ꯐꯠꯇꯕ ꯋꯥꯈꯜ ꯀꯌꯥ ꯑꯃ ꯈꯜꯂꯝꯂꯕꯁꯨ, ꯍꯧꯖꯤꯛ ꯃꯍꯥꯛ ꯑꯆꯨꯝꯕ ꯈꯨꯗꯤꯡꯃꯛ ꯑꯗꯣ ꯂꯣꯏꯅ ꯈꯪꯂꯕꯅꯤ꯫ ꯀꯔꯤꯒꯨꯝꯕ ꯃꯥꯅ ꯅꯪꯉꯣꯟꯗ ꯄꯤꯕ ꯄꯩꯁꯥꯁꯦ ꯅꯪꯅ ꯂꯧ ꯍꯥꯏꯕ ꯌꯥꯗ꯭ꯔꯕꯗꯤ ꯃꯥꯁꯨ ꯌꯥꯝꯅ ꯏꯀꯥꯏꯔꯅꯤ꯫ ꯑꯗꯨꯒ ꯑꯩꯁꯨ ꯋꯥꯈꯜ ꯌꯥꯝꯅ ꯅꯨꯡꯉꯥꯏꯔꯔꯣꯏ꯫ ꯁꯦ, ꯄꯩꯁꯥꯁꯤ ꯑꯃꯨꯛꯇ ꯂꯧꯁꯤꯜꯂꯣ" ꯍꯥꯏꯗꯨꯅ ꯄ꯭ꯔꯦꯝꯅ ꯄꯨꯁꯄꯥꯗ ꯐꯅ ꯀꯟꯅ ꯍꯥꯏꯖꯔꯒ ꯄꯤ꯫ ꯑꯗꯨꯕꯨ ꯄꯨꯁꯄꯥꯅꯗꯤ ꯄꯩꯁꯥꯗꯨ ꯀꯩꯗꯧꯅꯨꯡꯗ ꯂꯧ ꯍꯥꯏꯕ ꯌꯥꯈꯤꯗꯦ꯫ ꯄꯨꯁꯄꯥꯅ ꯄꯩꯁꯥꯗꯨ ꯂꯧ ꯍꯥꯏꯕ ꯌꯥꯗ꯭ꯔꯕꯅꯤꯅ ꯄ꯭ꯔꯦꯝꯁꯨ ꯀꯔꯤ ꯑꯃꯨꯛ ꯍꯥꯏꯔꯨꯅꯤ? ꯋꯥꯈꯜ ꯅꯨꯡꯉꯥꯏꯇ ꯅꯨꯡꯉꯥꯏꯇ ꯃꯍꯥꯛꯁꯨ ꯃꯌꯨꯝꯗ ꯂꯥꯛꯂꯦ꯫ ꯕꯁꯟꯇꯒ ꯎꯅꯕ ꯃꯇꯝꯗ ꯃꯍꯥꯛꯅ ꯋꯥꯔꯤ ꯈꯨꯗꯤꯡꯃꯛ ꯇꯝꯂꯦ꯫ ꯕꯁꯟꯇꯁꯨ ꯄꯨꯁꯄꯥꯅ ꯄꯩꯁꯥ ꯂꯧ ꯍꯥꯏꯕ ꯌꯥꯗꯦ, ꯃꯥꯒꯤ ꯄꯩꯁꯥ ꯀꯣꯟꯅꯔꯦ ꯍꯥꯏꯗꯨꯅ ꯋꯥꯔꯤ ꯀꯌꯥ ꯑꯃ ꯇꯝꯂꯛꯄꯗꯣ ꯂꯣꯏꯅ ꯇꯥꯔꯕꯅꯤꯅ ꯃꯍꯥꯛꯁꯨ ꯍꯧꯖꯤꯛꯇꯤ ꯀꯔꯤ ꯍꯥꯏꯔꯨꯅꯤ? ꯄ꯭ꯔꯦꯝꯅ ꯑꯃꯨꯛ ꯍꯥꯏꯔꯛꯏ, "ꯏꯇꯥꯎ, ꯅꯪ ꯅꯁꯥꯅ ꯑꯃꯨꯛꯇꯪ ꯍꯥꯏꯔꯒ ꯌꯦꯡꯉꯨ꯫ ꯑꯗꯨꯗ ꯌꯥꯗ꯭ꯔꯕꯗꯤ ꯑꯩꯈꯣꯏ ꯀꯔꯤꯅꯣ ꯍꯥꯏꯕꯗꯨ ꯈꯟꯅꯁꯤ꯫" ꯑꯁꯨꯝꯅ ꯄ꯭ꯔꯦꯝꯅ ꯍꯥꯏꯔꯛꯄꯗꯒꯤ ꯕꯁꯟꯇꯁꯨ ꯃꯍꯥꯛ ꯃꯁꯥꯃꯛꯅ ꯑꯣꯏꯅ ꯄꯨꯁꯄꯥꯒ ꯊꯦꯡꯅꯔꯒꯦ ꯍꯥꯏꯗꯨꯅ ꯆꯞ ꯌꯨꯡꯅ ꯂꯦꯞꯄꯤ꯫ ꯅꯨꯃꯤꯠꯇꯣ ꯑꯌꯨꯛꯀꯤ ꯃꯇꯝꯅꯤ, ꯅꯣꯡꯃꯥꯏꯖꯤꯡ ꯅꯨꯃꯤꯠꯁꯨ ꯑꯣꯏꯕꯅꯤ꯫ ꯄꯨꯁꯄꯥꯅ ꯊꯕꯛ ꯑꯃ ꯆꯠꯀꯦ ꯍꯥꯏꯗꯨꯅ ꯊꯣꯡꯒꯥꯜꯗ ꯍꯦꯛ ꯊꯣꯔꯛꯄ ꯃꯇꯝ ꯑꯗꯨꯗ ꯕꯁꯟꯇꯁꯨ ꯉꯥꯏꯔꯒ ꯂꯩꯔꯝꯃꯦ꯫ ꯃꯈꯣꯏ ꯑꯅꯤ ꯎꯅꯔꯦ꯫ ꯃꯇꯝ ꯑꯗꯨꯗ ꯕꯁꯟꯇꯅ ꯄꯨꯁꯄꯥꯗ ꯐꯖꯅ ꯍꯥꯏꯖꯔꯦ, "ꯄꯨꯁꯄꯥ, ꯅꯪ ꯑꯩꯉꯣꯟꯗ ꯁꯥꯎꯔꯤꯕ꯭ꯔꯥ? ꯑꯩꯗꯤ ꯋꯥꯈꯜ ꯐꯥꯊꯕ ꯉꯝꯍꯧꯗꯕ ꯀꯌꯥ ꯑꯗꯨꯅ ꯅꯪꯉꯣꯟꯗ ꯂꯥꯟꯅ ꯈꯜꯂꯨꯔꯦ꯫ ꯅꯪꯉꯣꯟꯗꯁꯨ ꯌꯥꯝꯅ ꯊꯤꯅ ꯆꯩꯔꯨꯔꯦ꯫ ꯑꯗꯨꯕꯨ ꯍꯧꯖꯤꯛꯇꯤ ꯈꯨꯗꯤꯡꯃꯛꯁꯤꯡ ꯑꯗꯣ ꯑꯩ ꯂꯣꯏꯅ ꯈꯪꯂꯦ꯫ ꯑꯩ ꯅꯪꯉꯣꯟꯗ ꯌꯥꯝꯅ ꯂꯥꯜꯂꯦ꯫ ꯅꯪ ꯑꯩꯕꯨ ꯑꯃꯨꯛꯇ ꯉꯥꯛꯄꯤꯌꯨ" ꯍꯥꯏꯗꯨꯅ ꯕꯁꯟꯇꯅ ꯄꯨꯁꯄꯥꯗ ꯐꯖꯅ ꯍꯥꯏꯖꯔꯦ꯫ ꯄꯨꯁꯄꯥꯁꯨ ꯄ꯭ꯔꯃꯥꯟ ꯀꯌꯥ ꯑꯃ ꯇꯧꯔꯒ, "ꯑꯩꯈꯣꯏꯒ ꯄꯨꯜꯂꯨꯅꯨꯗ, ꯑꯩꯈꯣꯏꯒ ꯄꯨꯜꯂꯒ ꯅꯪꯉꯣꯟꯗ ꯑꯋꯥꯕ ꯌꯥꯝꯅ ꯃꯥꯌꯣꯛꯅꯒꯅꯤ꯫ ꯑꯗꯨꯒꯤꯁꯨ ꯃꯊꯛꯇ ꯅꯪꯒ ꯑꯩꯒ ꯂꯣꯏꯅꯔꯕꯗꯤ ꯅꯪꯉꯣꯟꯗ ꯍꯌꯦꯡ ꯃꯇꯝ ꯑꯃꯗ ꯈꯨꯗꯣꯡꯆꯥꯗꯕ ꯀꯌꯥ ꯑꯃꯁꯨ ꯊꯣꯛꯂꯛꯄ ꯌꯥꯏ꯫ ꯅꯪꯒꯤꯗꯤ ꯃꯤ ꯑꯐ ꯑꯐꯕ ꯀꯌꯥ ꯑꯃꯁꯨ ꯂꯥꯛꯀꯅꯤ, ꯃꯈꯣꯏꯒ ꯑꯣꯏꯅ ꯄꯨꯜꯂꯨ꯫ ꯑꯩꯈꯣꯏꯗꯤ ꯉꯁꯤ ꯑꯩꯅ ꯍꯤꯡꯂꯤꯕ ꯄꯨꯟꯁꯤ ꯑꯁꯦ ꯅꯪꯅꯁꯨ ꯈꯪꯂꯤꯗꯨꯅꯤ, ꯀꯅꯥꯅꯁꯨ ꯄꯥꯝꯕꯤꯔꯣꯏ꯫ ꯑꯁꯤꯒꯨꯝꯕ ꯄꯨꯟꯁꯤ ꯑꯁꯤꯗꯤ ꯀꯅꯥꯒꯨꯝꯕ ꯑꯍꯜ ꯂꯃꯟ ꯑꯃꯠꯇꯅ ꯐꯥꯎꯕ ꯄꯥꯝꯗꯕꯅꯤ, ꯂꯣꯏꯅꯕꯁꯨ ꯇꯟꯕꯅꯤ" ꯍꯥꯏꯗꯨꯅ ꯄꯨꯁꯄꯥꯅ ꯄ꯭ꯔꯃꯥꯟ ꯄꯟꯊꯩ ꯀꯌꯥ ꯑꯃ ꯇꯧꯔꯒ ꯕꯁꯟꯇꯗ ꯍꯥꯏꯔꯛꯏ꯫ ꯄꯨꯁꯄꯥꯒꯤ ꯋꯥꯍꯩꯁꯤꯡ ꯑꯗꯨꯗ ꯕꯁꯟꯇꯅ ꯑꯁꯨꯝꯅ ꯍꯥꯏꯔꯛꯏ, "ꯌꯥꯔꯦ, ꯋꯥ ꯃꯈꯥ ꯇꯥꯕꯤꯔꯅꯨ꯫ ꯍꯟꯖꯤꯟ ꯍꯟꯖꯤꯟ ꯑꯩꯕꯨ ꯏꯀꯥꯏꯕ ꯄꯤꯕꯤꯔꯅꯨ" ꯍꯥꯏꯗꯨꯅ ꯋꯥꯍꯩ ꯈꯔ ꯑꯁꯤ ꯍꯥꯏꯔꯒ ꯕꯁꯟꯇꯅ ꯄꯩꯁꯥꯁꯤꯡ ꯑꯗꯨ ꯂꯧꯊꯣꯛꯂꯒ ꯄꯨꯁꯄꯥꯗ ꯄꯤꯔꯦ꯫ ꯑꯗꯨꯒ ꯕꯁꯟꯇꯅ ꯑꯃꯨꯛ ꯑꯁꯨꯝꯅ ꯍꯥꯏꯔꯛꯏ, "ꯍꯟꯗꯛꯇꯤ ꯅꯍꯥꯛ ꯁ꯭ꯀꯨꯜ ꯆꯥꯡ ꯅꯥꯏꯅ ꯀꯥꯔꯣ, ꯑꯗꯨꯒ ꯀ꯭ꯂꯥꯁꯁꯨ ꯆꯥꯡ ꯅꯥꯏꯅ ꯌꯥꯎ꯫ ꯄꯔꯤꯈꯥ ꯀꯨꯏꯗ꯭ꯔꯕꯅꯦ꯫ ꯅꯪꯅ ꯁ꯭ꯀꯨꯜ ꯀꯥꯔꯛꯇꯕꯗꯣ ꯇꯁꯦꯡꯅ ꯑꯃꯨꯛ ꯋꯥꯈꯜ ꯅꯨꯡꯉꯥꯏꯇꯦ꯫ ꯑꯩꯁꯨ ꯅꯨꯃꯤꯠ 10ꯅꯤꯔꯣꯝ ꯂꯩꯔꯒ ꯑꯩꯒꯤ ꯇ꯭ꯌꯨꯁꯟ ꯁꯦꯟꯇꯔꯗ ꯑꯃꯨꯛ ꯆꯠꯂꯒꯅꯤ꯫ ꯆꯠꯇ꯭ꯔꯤꯉꯩ ꯃꯅꯨꯡ ꯑꯁꯤꯗ ꯑꯩ ꯅꯪꯒ ꯈꯔ ꯈꯔ ꯊꯦꯡꯅꯕ ꯄꯥꯝꯃꯤ, ꯋꯥꯔꯤ ꯁꯥꯟꯅꯕ ꯄꯥꯝꯃꯤ꯫" ꯑꯁꯨꯝꯅ ꯋꯥ ꯈꯔꯁꯤ ꯍꯥꯏꯔꯝꯂꯒ ꯕꯁꯟꯇ ꯆꯠꯂꯒꯦ ꯍꯥꯏꯗꯨꯅ ꯃꯍꯥꯛ ꯆꯠꯈ꯭ꯔꯦ꯫ ꯃꯍꯥꯛꯅ ꯃꯌꯨꯝ ꯆꯠꯈ꯭ꯔꯕ ꯃꯇꯨꯡꯗ ꯅꯨꯃꯤꯠꯇꯨꯒꯤ ꯃꯇꯨꯡ ꯄꯨꯁꯄꯥꯁꯨ ꯀ꯭ꯂꯥꯁ ꯆꯥꯡ ꯅꯥꯏꯅ ꯌꯥꯎꯔꯦ꯫ ꯃꯍꯥꯛ ꯁ꯭ꯀꯨꯜ ꯇꯣꯏꯅ ꯀꯥꯕ ꯍꯧꯔꯦ꯫ ꯕꯁꯟꯇꯁꯨ ꯄꯨꯁꯄꯥꯅ ꯁ꯭ꯀꯨꯜ ꯀꯥꯔꯛꯄ ꯃꯇꯝ ꯑꯗꯨꯗꯗꯤ ꯃꯍꯥꯛꯁꯨ ꯋꯥꯈꯜ ꯌꯥꯝꯅ ꯅꯨꯡꯉꯥꯏꯔꯦ꯫ ꯍꯥꯞꯀꯤ ꯃꯇꯝꯗ ꯃꯈꯣꯏ ꯑꯅꯤ ꯋꯥꯔꯤ ꯇꯣꯏꯅ ꯁꯥꯟꯅꯩ, ꯑꯗꯨꯒ ꯁꯨꯇꯤ ꯊꯥꯔꯛꯄ ꯃꯇꯝꯗꯁꯨ ꯃꯈꯣꯏ ꯑꯅꯤ ꯌꯨꯝꯗ ꯑꯗꯨꯝ ꯍꯜꯂꯛꯃꯤꯟꯅꯩ꯫ ꯑꯁꯨꯝꯅ ꯅꯨꯃꯤꯠ 5ꯅꯤ 10ꯅꯤ ꯑꯗꯣ ꯃꯈꯣꯏ ꯑꯅꯤ ꯅꯨꯡꯇꯤ ꯅꯨꯃꯤꯠ ꯈꯨꯗꯤꯡꯒꯤ ꯋꯥꯔꯤ ꯈꯔ ꯈꯔ ꯁꯥꯟꯅꯕ, ꯃꯈꯣꯏ ꯑꯅꯤ ꯎꯅꯕꯗꯨꯗ ꯕꯁꯟꯇ ꯑꯁꯨꯛꯀꯤ ꯃꯇꯤꯛ ꯅꯨꯡꯉꯥꯏꯖꯩ, ꯌꯥꯝꯅꯁꯨ ꯍꯔꯥꯎꯖꯩ꯫ ꯑꯗꯨꯕꯨ ꯂꯥꯏꯕꯛ ꯊꯤꯕꯅꯤ, ꯕꯁꯟꯇꯅ ꯄꯨꯁꯄꯥꯒ ꯋꯥꯔꯤ ꯁꯥꯟꯅꯩ, ꯃꯈꯣꯏ ꯑꯅꯤ ꯎꯅꯩ ꯍꯥꯏꯕꯗꯣ ꯕꯁꯟꯇꯒ ꯅꯧꯅ ꯈꯪꯅꯔꯤꯕ ꯅꯨꯄꯤ ꯑꯗꯨꯅ ꯄꯥꯎ ꯇꯥꯈꯤꯕꯅꯤ꯫ ꯃꯥꯒ ꯅꯧꯅ ꯈꯪꯅꯔꯤꯕ ꯅꯨꯄꯤ ꯑꯗꯨꯗꯤ ꯕꯁꯟꯇ ꯍꯥꯟꯅꯅ ꯄꯨꯁꯄꯥꯒ ꯃꯔꯤ ꯂꯩꯅꯔꯝꯃꯤ, ꯈꯪꯅꯔꯝꯃꯤ ꯍꯥꯏꯕ ꯀꯔꯤꯃꯠꯇ ꯈꯪꯕ ꯅꯠꯇꯦ꯫ ꯃꯍꯥꯛꯇꯤ ꯕꯁꯟꯇꯁꯤ ꯃꯍꯥꯛꯀꯤ ꯑꯍꯥꯟꯕ ꯅꯨꯡꯁꯤꯅꯕ ꯅꯨꯄꯥꯅꯤ ꯍꯥꯏꯗꯨꯅ ꯈꯜꯂꯤꯕꯅꯤ꯫ ꯑꯗꯨꯕꯨ ꯃꯈꯣꯏꯒꯤ ꯁ꯭ꯀꯨꯜ ꯑꯗꯨꯗ ꯕꯁꯟꯇ ꯄꯨꯁꯄꯥ ꯀꯧꯕꯤ ꯅꯨꯄꯤ ꯑꯃꯒ ꯃꯔꯤ ꯂꯩꯅꯩ, ꯈꯪꯅꯩ ꯍꯥꯏꯕꯒꯤ ꯄꯥꯎ ꯇꯥꯔꯛꯄꯗꯒꯤ ꯃꯥꯒ ꯅꯧꯅ ꯈꯪꯅꯔꯤꯕ ꯅꯨꯄꯤ ꯑꯗꯣ ꯕꯁꯟꯇꯕꯨ ꯌꯥꯝꯅ ꯁꯥꯎꯈꯤ, ꯑꯗꯨꯒ ꯄꯨꯁꯄꯥꯕꯨꯁꯨ ꯌꯥꯝꯅ ꯁꯥꯎꯈꯤ꯫ ꯅꯨꯃꯤꯠꯇꯨꯒꯤ ꯃꯇꯨꯡꯗꯒꯤ ꯅꯨꯄꯤ ꯑꯗꯨꯅ ꯄꯨꯁꯄꯥ ꯀꯅꯥꯅꯣ ꯍꯥꯏꯗꯨꯅ ꯀꯨꯞꯅ ꯊꯤꯒꯠꯂꯛꯈꯤ꯫ ꯃꯍꯥꯛꯅ ꯀꯨꯞꯅ ꯊꯤꯒꯠꯆꯕ ꯀꯌꯥ ꯑꯗꯨꯅ ꯍꯧꯖꯤꯛꯇꯤ ꯃꯍꯥꯛ ꯄꯨꯁꯄꯥꯒꯤ ꯃꯔꯝꯗ ꯂꯣꯏꯅ ꯈꯪꯂꯦ꯫ ꯑꯗꯨꯒ ꯄꯨꯁꯄꯥ ꯍꯥꯏꯔꯤꯕꯤ ꯅꯨꯄꯤ ꯑꯁꯤꯁꯨ ꯃꯍꯥꯛꯅ ꯃꯁꯛ ꯈꯪꯕ ꯉꯝꯂꯦ꯫ ꯅꯣꯡꯃ ꯄꯨꯁꯄꯥꯈꯣꯏꯒꯤ ꯁ꯭ꯀꯨꯜ ꯁꯨꯇꯤ ꯂꯩꯕ ꯅꯨꯃꯤꯠ ꯑꯃꯗ ꯃꯍꯥꯛꯅ ꯒꯥꯔꯤ ꯃꯆꯥ ꯑꯃ ꯇꯣꯡꯂꯒ ꯄꯨꯁꯄꯥꯈꯣꯏꯒꯤ ꯂꯩꯀꯥꯏꯗ ꯄꯨꯁꯄꯥ ꯎꯅꯕ ꯂꯥꯛꯈꯤ꯫ ꯐꯅ ꯀꯨꯏꯅ, ꯄꯨꯡꯈꯥꯏ ꯄꯨꯡ ꯑꯃꯔꯣꯝ ꯄꯨꯁꯄꯥ ꯊꯣꯔꯛꯄ꯭ꯔꯥ ꯍꯥꯏꯗꯨꯅ ꯃꯈꯣꯏꯒꯤ ꯊꯣꯡꯒꯥꯟ ꯃꯌꯥ ꯑꯗꯨꯋꯥꯏꯗ ꯄꯨꯁꯄꯥ ꯉꯥꯏꯕꯅꯤ꯫ ꯊꯣꯛꯂꯛꯇꯦ꯫ ꯀꯣꯟꯅꯊꯪꯗꯗꯤ ꯄꯨꯁꯄꯥꯁꯨ ꯃꯍꯥꯛꯀꯤ ꯃꯃꯥꯟꯅꯕꯤ ꯑꯃꯒ ꯗꯨꯀꯥꯟꯗ ꯄꯣꯠ ꯈꯔ ꯂꯩꯕ ꯊꯣꯔꯛꯄꯗꯣ ꯅꯨꯄꯤ ꯑꯗꯨꯅ ꯎꯈꯤ꯫ ꯃꯍꯥꯛꯅ ꯄꯨꯁꯄꯥꯕꯨ ꯃꯤꯡ ꯀꯧꯔꯒ ꯑꯃꯨꯛꯇ ꯉꯥꯏꯈꯣ ꯍꯥꯏꯗꯨꯅ ꯈꯥꯝꯃꯤ꯫ ꯄꯨꯁꯄꯥꯁꯨ ꯅꯨꯄꯤ ꯑꯗꯨ ꯀꯅꯥꯅꯣ ꯃꯁꯛ ꯈꯪꯗꯕꯅ ꯃꯥꯁꯨ ꯉꯥꯛꯇꯪ ꯂꯦꯞꯂꯦ꯫ ꯃꯤꯀꯨꯞ ꯑꯗꯨꯗ ꯅꯨꯄꯤ ꯑꯗꯨꯅ ꯄꯨꯁꯄꯥꯗ ꯋꯥꯔꯤ ꯑꯝꯇ ꯁꯥꯟꯅꯁꯤ ꯍꯥꯏꯗꯨꯅ ꯍꯥꯏꯔꯛꯏ꯫ ꯅꯨꯄꯤꯗꯨꯅ ꯑꯗꯨꯝꯅ ꯍꯥꯏꯔꯛꯄ ꯃꯇꯝ ꯑꯗꯨꯗ ꯄꯨꯁꯄꯥꯅ "ꯌꯥꯅꯤ, ꯁꯥꯕꯤꯔꯛꯎ" ꯍꯥꯏꯗꯨꯅ ꯑꯗꯨꯝ ꯍꯥꯏꯔꯦ꯫ ꯅꯨꯄꯤꯗꯨꯅ ꯑꯃꯨꯛ ꯍꯥꯏꯔꯛꯏ, "ꯑꯁꯤꯗ ꯅꯨꯡꯉꯥꯏꯒꯗꯕ ꯃꯥꯟꯗꯦ, ꯑꯁ꯭ꯋꯥꯏꯗ ꯈꯔ ꯂꯥꯞꯅ ꯁꯥꯟꯅꯁꯤ꯫ ꯅꯪꯒꯤ ꯏꯃꯥꯟꯅꯕꯤꯁꯦ ꯉꯥꯛꯇꯪ ꯊꯝꯂꯝꯃꯨ" ꯍꯥꯏꯗꯨꯅ ꯅꯨꯄꯤꯗꯨꯅ ꯍꯥꯏꯔꯛꯄꯗꯒꯤ ꯄꯨꯁꯄꯥꯁꯨ ꯌꯥꯝꯅ ꯆꯝꯅ "ꯍꯣꯏ, ꯌꯥꯏ" ꯍꯥꯏꯗꯨꯅ ꯊꯣꯔꯛꯂꯦ꯫ ꯑꯗꯨꯒ ꯃꯈꯣꯏ ꯑꯅꯤ ꯈꯔ ꯂꯥꯞꯅ ꯋꯥꯔꯤ ꯀꯌꯥ ꯑꯃ ꯁꯥꯟꯅꯔꯛꯏ꯫ ꯃꯤꯀꯨꯞ ꯑꯗꯨꯗ ꯅꯨꯄꯤꯗꯨꯅ ꯄꯨꯁꯄꯥꯕꯨ ꯌꯥꯝꯅ ꯊꯤꯅ ꯉꯥꯡꯂꯛꯏ꯫ ꯅꯨꯄꯤꯗꯨꯅ ꯍꯥꯏꯔꯛꯏ, "ꯅꯪ ꯕꯁꯟꯇ ꯀꯧꯕ ꯅꯨꯄꯥ ꯑꯃꯒ ꯈꯪꯅꯕ꯭ꯔꯥ? ꯈꯪꯅꯔꯕꯗꯤ ꯅꯪ ꯃꯥꯒꯤ ꯋꯥꯈꯜ ꯊꯥꯗꯣꯛꯑꯣ꯫ ꯃꯥꯗꯤ ꯑꯩꯒ ꯈꯪꯅꯕ ꯅꯨꯄꯥꯅꯤ꯫ ꯀꯔꯤꯒꯤꯅꯣ? ꯅꯪꯕꯨ ꯅꯨꯄꯥ ꯂꯩꯖꯗ꯭ꯔꯕꯔꯥ? ꯃꯤꯅ ꯈꯪꯅꯕ ꯅꯨꯄꯥꯁꯤ ꯅꯠꯇ꯭ꯔꯕꯗꯤ ꯅꯪ ꯃꯨꯟꯅꯕ ꯅꯨꯄꯥ ꯂꯩꯇꯕ꯭ꯔꯥ?" ꯍꯥꯏꯗꯨꯅ ꯄꯨꯁꯄꯥꯗ ꯉꯥꯡꯂꯛꯏ꯫ ꯄꯨꯁꯄꯥꯁꯨ ꯅꯨꯄꯤꯗꯨꯅ ꯑꯗꯨꯝꯅ ꯍꯥꯏꯔꯛꯄ ꯃꯇꯝ ꯑꯗꯨꯗ ꯀꯔꯤꯅꯣ ꯀꯝꯗꯧꯕꯅꯣ ꯍꯥꯏꯕꯗꯣ ꯒ꯭ꯌꯥꯟ ꯇꯥꯗꯕꯅꯤꯅ ꯄꯨꯡꯉꯛ ꯉꯛꯏ꯫ ꯅꯨꯄꯤꯗꯨꯅ ꯑꯃꯨꯛ ꯃꯈꯥ ꯇꯥꯔꯛꯏ, "ꯇꯥꯃꯣ ꯕꯁꯟꯇꯗꯣ ꯃꯥꯒ ꯑꯩ ꯈꯪꯅꯕ ꯌꯥꯝꯅ ꯀꯨꯏꯔꯦ꯫ ꯅꯪꯅ ꯁ꯭ꯀꯨꯜ ꯀꯥꯔꯛꯄ ꯃꯇꯝꯗ ꯕꯁꯟꯇꯒ ꯌꯥꯝꯅ ꯇꯣꯏꯅ ꯎꯅꯩ, ꯋꯥꯔꯤ ꯁꯥꯟꯅꯩ ꯍꯥꯏꯕꯁꯦ ꯑꯩ ꯄꯥꯎ ꯇꯥꯔꯕꯅꯤ꯫ ꯉꯁꯤꯗꯒꯤ ꯅꯪ ꯃꯥꯒ ꯑꯃꯨꯛ ꯍꯟꯅ ꯎꯅꯒꯅꯨ꯫ ꯃꯥꯒꯤ ꯋꯥꯈꯜ ꯊꯥꯗꯣꯛꯑꯣ꯫ ꯑꯗꯨꯒ ꯅꯪꯒ ꯃꯥꯒ ꯄꯥꯕꯁꯨ ꯂꯝꯄꯥ ꯆꯥꯗꯦ꯫ ꯅꯪꯗꯤ ꯅꯁꯥꯒ ꯊꯥꯛ ꯃꯥꯟꯅꯕ ꯅꯨꯄꯥꯒ ꯄꯥꯎ꯫ ꯃꯥꯗꯤ ꯑꯩꯒꯤ ꯅꯨꯄꯥꯅꯤ꯫ ꯑꯩꯈꯣꯏꯒꯤ ꯑꯍꯟꯁꯤꯡꯒ ꯃꯈꯣꯏꯒꯤ ꯑꯍꯟꯁꯤꯡꯒꯁꯨ ꯋꯥꯔꯤ ꯁꯥꯟꯅꯔꯒꯗꯕꯅꯤ꯫ ꯅꯪꯅ ꯑꯃꯨꯛ ꯐꯔꯛ ꯇꯥꯔꯒ ꯑꯩꯈꯣꯏꯒꯤ ꯄꯨꯟꯁꯤꯗ ꯑꯃꯨꯛ ꯍꯟꯅ ꯑꯌꯦꯠꯄ ꯄꯤꯒꯅꯨ꯫ ꯌꯥꯔꯦ, ꯃꯇꯨꯡꯗꯗꯤ ꯅꯪ ꯃꯥꯒ ꯄꯥꯎ ꯐꯥꯎꯅꯕ ꯌꯥꯔꯣꯏ" ꯍꯥꯏꯔꯝꯂꯒ ꯅꯨꯄꯤ ꯑꯗꯣ ꯌꯥꯝꯅ ꯃꯨꯛꯂꯒ ꯅꯥꯄꯟ ꯀꯥꯔꯒ ꯆꯠꯈꯤ꯫ ꯅꯨꯄꯤꯗꯨꯅ ꯑꯗꯨꯝꯅ ꯄꯨꯁꯄꯥꯗ ꯌꯥꯝꯅ ꯎꯁꯤꯠꯇꯅ ꯊꯤꯅ ꯉꯥꯡꯂꯝꯕ ꯃꯇꯧ ꯑꯗꯨꯗ ꯄꯨꯁꯄꯥ ꯌꯥꯝꯅ ꯏꯀꯥꯏꯖꯈꯤ꯫ ꯃꯃꯤꯠꯇꯒꯤ ꯃꯄꯤ ꯁꯤꯟꯊꯔꯒ ꯃꯍꯥꯛ ꯀꯞꯂꯒ ꯂꯩꯈꯤ꯫ ꯉꯥꯛꯇꯪ ꯂꯩꯔꯒ ꯄꯨꯁꯄꯥꯒꯤ ꯃꯃꯥꯟꯅꯕꯤꯗꯣ ꯄꯔꯞ ꯄꯔꯞ ꯆꯪꯂꯛꯏ꯫ ꯄꯨꯁꯄꯥꯅ ꯑꯗꯨꯝꯅ ꯀꯞꯂꯒ ꯂꯩꯔꯤꯕꯗꯣ ꯃꯥꯁꯨ ꯎꯔꯦ꯫ ꯀꯩꯗꯧꯔꯕꯅꯣ ꯍꯥꯏꯗꯨꯅ ꯄꯨꯁꯄꯥꯗ ꯍꯪꯉꯤ꯫ ꯃꯤꯀꯨꯞ ꯑꯗꯨꯗ ꯄꯨꯁꯄꯥꯅ ꯍꯥꯏꯗꯣꯛꯄꯗꯤ ꯏꯀꯥꯏꯖꯕꯅꯤꯅ, "ꯀꯩꯁꯨꯝ ꯇꯧꯗꯦ, ꯇꯣꯉꯥꯟꯕ ꯋꯥꯔꯤ ꯑꯃꯅꯤ" ꯍꯥꯏꯗꯨꯅ ꯋꯥ ꯂꯣꯠꯂꯦ꯫ ꯅꯨꯃꯤꯠꯇꯨꯒꯤ ꯃꯇꯨꯡꯗꯒꯤ ꯄꯨꯁꯄꯥꯅ ꯁ꯭ꯀꯨꯜ ꯂꯥꯛꯄ ꯃꯇꯝꯗ ꯃꯍꯥꯛ ꯄ꯭ꯔꯦꯝꯈꯣꯏ ꯒꯣꯄꯤꯈꯣꯏꯒꯁꯨ ꯋꯥꯔꯤ ꯑꯃꯠꯇ ꯁꯥꯟꯅꯗ꯭ꯔꯦ꯫ ꯕꯁꯟꯇꯗꯤ ꯃꯍꯥꯛꯇꯤ ꯇ꯭ꯌꯨꯁꯟ ꯁꯦꯟꯇꯔꯗ ꯑꯃꯨꯛ ꯆꯠꯈ꯭ꯔꯕꯅꯤ꯫ ꯕꯁꯟꯇꯗꯤ ꯁ꯭ꯀꯨꯜ ꯂꯥꯛꯈꯤꯗ꯭ꯔꯦ꯫ ꯄ꯭ꯔꯦꯝꯒ ꯒꯣꯄꯤꯒꯁꯨ ꯄꯨꯁꯄꯥꯅ ꯍꯟꯗꯛ ꯅꯣꯡꯃ ꯅꯤꯅꯤꯁꯦ ꯁ꯭ꯀꯨꯜ ꯂꯥꯛꯄ ꯃꯇꯝꯗ ꯃꯍꯥꯛ ꯃꯑꯣꯡ ꯑꯃ ꯇꯧꯏ, ꯃꯍꯧꯁꯥꯒ ꯃꯥꯟꯅꯗꯦ ꯍꯥꯏꯕꯗꯨ ꯈꯪꯂꯦ꯫ ꯃꯍꯥꯛꯅ ꯁ꯭ꯀꯨꯜ ꯂꯥꯛꯄ ꯃꯇꯝꯗ ꯃꯤ ꯄꯨꯅꯤꯡꯗꯕ, ꯇꯨꯃꯤꯟ ꯇꯨꯃꯤꯟ ꯂꯩꯕ, ꯃꯆꯤ ꯃꯆꯤꯗ ꯐꯝꯕ ꯀꯌꯥ ꯑꯗꯨꯅ ꯃꯈꯣꯏ ꯑꯅꯤꯁꯨ ꯃꯉꯣꯟꯗ ꯀꯔꯤꯒꯨꯝꯕ ꯑꯋꯥꯕ ꯈꯔ ꯊꯦꯡꯅꯔꯦ ꯍꯥꯏꯕꯗꯤ ꯈꯪꯉꯤ꯫ ꯃꯊꯪꯒꯤ ꯅꯨꯃꯤꯠꯇ ꯄ꯭ꯔꯦꯝꯅ ꯐꯖꯅ ꯍꯪꯉꯤ, "ꯄꯨꯁꯄꯥ, ꯅꯪ ꯀꯩꯗꯧꯕ ꯌꯥꯎꯔꯒꯦ? ꯍꯟꯗꯛ ꯃꯔꯛꯁꯦ ꯅꯪ ꯃꯍꯧꯁꯥꯒ ꯃꯥꯟꯅꯗꯦ꯫ ꯉꯁꯤ ꯅꯣꯡꯃ ꯅꯤꯅꯤ ꯑꯁꯦ ꯅꯪ ꯀꯔꯤꯒꯨꯝꯕ ꯈꯔ ꯊꯦꯡꯅꯕ ꯃꯥꯜꯂꯦ, ꯀꯔꯤꯒꯨꯝꯕ ꯑꯋꯥꯕ ꯈꯔ ꯊꯦꯡꯅꯕ ꯃꯥꯜꯂꯦ꯫ ꯅꯪ ꯀꯔꯤ ꯑꯃꯨꯛ ꯊꯦꯡꯅꯔꯕꯒꯦ?" ꯍꯥꯏꯗꯨꯅ ꯐꯖꯅ ꯍꯪꯂꯛꯄ ꯃꯇꯝ ꯑꯗꯨꯗ ꯄꯨꯁꯄꯥꯅ ꯋꯥꯔꯤ ꯈꯨꯗꯤꯡꯃꯛ ꯂꯣꯏꯅ ꯂꯤꯔꯦ꯫ ꯕꯁꯟꯇꯒ ꯅꯧꯅ ꯈꯪꯅꯕ ꯅꯨꯄꯤ ꯑꯃꯅ ꯃꯉꯣꯟꯗ ꯋꯥ ꯉꯥꯡꯂꯝꯕ ꯀꯌꯥ ꯑꯗꯣ ꯄ꯭ꯔꯦꯝꯗ ꯄꯨꯟꯅ ꯇꯝꯂꯦ꯫ ꯑꯗꯨꯒ ꯄꯨꯁꯄꯥꯅ ꯑꯃꯨꯛ ꯍꯥꯏꯔꯛꯏ, "ꯇꯥꯃꯣ ꯕꯁꯟꯇꯗꯣ ꯃꯊꯪ ꯑꯃꯨꯛ ꯂꯥꯛꯄ ꯃꯇꯝꯗꯗꯤ ꯃꯥ ꯑꯩꯒꯤ ꯋꯥꯈꯜ ꯊꯥꯗꯣꯛꯑꯣ ꯍꯥꯏꯌꯨ꯫ ꯑꯩꯒ ꯃꯥꯒꯗꯤ ꯀꯩꯗꯧꯅꯨꯡꯗ ꯑꯣꯏꯕ ꯌꯥꯔꯣꯏ꯫ ꯄꯨ ꯄꯥꯡ ꯁꯨꯗꯕ, ꯏꯄꯥ ꯅꯥꯇꯩ ꯆꯥꯗꯕꯒꯤ ꯃꯆꯥ ꯑꯣꯏꯔꯨꯔꯕꯅꯤꯅ ꯑꯩꯁꯨ ꯑꯩꯒ ꯊꯥꯛ ꯃꯥꯟꯅꯕ ꯑꯃ ꯊꯤꯖꯔꯒꯦ꯫ ꯃꯇꯨꯡꯗꯗꯤ ꯃꯥꯒ ꯑꯩꯒ ꯀꯔꯤꯃꯠꯇ ꯄꯥꯎ ꯐꯥꯎꯅꯔꯔꯣꯏ꯫ ꯑꯩ ꯆꯠꯂꯒꯦ" ꯍꯥꯏꯔꯝꯂꯒ ꯄꯨꯁꯄꯥ ꯀꯞꯂ ꯀꯞꯂꯒ ꯆꯠꯈꯤ꯫ ꯃꯍꯥꯛꯅ ꯑꯗꯨꯝꯅ ꯍꯥꯏꯔꯝꯂꯤꯕ ꯋꯥꯍꯩꯁꯤꯡ ꯑꯗꯨꯗꯤ ꯄ꯭ꯔꯦꯝꯗꯤ ꯀꯔꯤꯅꯣ ꯍꯥꯏꯕ ꯑꯃꯠꯇ ꯒ꯭ꯌꯥꯟ ꯇꯥꯗꯦ, ꯀꯔꯤꯃꯠꯇ ꯈꯪꯗꯦ꯫ ꯄꯨꯁꯄꯥ ꯍꯥꯏꯗꯨꯅ ꯀꯧꯕꯅꯤ, ꯑꯗꯨꯕꯨ ꯃꯍꯥꯛꯇꯤ ꯄꯔꯞ ꯄꯔꯞ ꯆꯠꯈꯤꯕꯅ ꯃꯈꯥ ꯇꯥꯅ ꯋꯥꯔꯤ ꯁꯥꯟꯅꯕ ꯐꯪꯗ꯭ꯔꯦ꯫ ꯅꯨꯃꯤꯠꯇꯨꯒꯤ ꯃꯇꯨꯡꯗ ꯃꯍꯥꯛꯅ ꯒꯣꯄꯤꯗ ꯋꯥꯔꯤꯁꯤꯡ ꯑꯗꯨ ꯄꯨꯟꯅ ꯍꯪꯂꯦ꯫ ꯒꯣꯄꯤꯗꯤ ꯄꯨꯟꯅ ꯈꯪꯕꯅꯦ꯫ ꯕꯁꯟꯇꯅ ꯌꯥꯃꯟꯗꯕꯗꯒꯤ ꯕꯁꯟꯇꯅ ꯅꯧꯅ ꯈꯪꯅꯔꯤꯕ ꯅꯨꯄꯤ ꯑꯗꯣ ꯒꯣꯄꯤꯅ ꯃꯇꯦꯡ ꯄꯥꯡꯕꯅꯦ꯫ ꯒꯣꯄꯤꯁꯨ ꯄ꯭ꯔꯦꯝꯗ ꯋꯥ ꯂꯣꯠꯇ꯭ꯔꯦ꯫ ꯋꯥꯔꯤ ꯈꯨꯗꯤꯡꯃꯛ ꯂꯣꯏꯅ ꯂꯤꯔꯦ꯫ ꯒꯣꯄꯤꯅ ꯍꯥꯏꯔꯛꯏ, ꯕꯁꯟꯇꯒ ꯄꯨꯁꯄꯥꯒ ꯃꯇꯝ ꯈꯔ ꯁꯥꯎꯅꯈꯤ꯫ ꯕꯁꯟꯇꯅ ꯄꯨꯁꯄꯥꯗ ꯌꯥꯝꯅ ꯂꯥꯟꯅ ꯂꯧꯈꯤꯕ, ꯅꯨꯡꯉꯥꯏꯇꯕ ꯊꯧꯗꯣꯛ ꯀꯌꯥ ꯑꯃ ꯊꯣꯛꯈꯤꯕꯗꯨꯗ ꯃꯍꯥꯛꯁꯨ ꯑꯇꯣꯞꯄ ꯅꯨꯄꯤ ꯑꯃ ꯈꯪꯅꯔꯒꯦ ꯍꯥꯏꯗꯨꯅ ꯃꯥꯅ ꯑꯩꯉꯣꯟꯗ ꯉꯔꯪ ꯉꯔꯪ ꯉꯪꯂꯒ ꯅꯨꯄꯤ ꯑꯃꯠꯇ ꯁꯦꯝꯕꯤꯌꯨ ꯍꯥꯏꯔꯛꯄꯅꯦ꯫ ꯃꯉꯣꯟꯗ ꯑꯩꯅ ꯐꯖꯅ ꯍꯥꯏꯕꯅꯦ, "ꯏꯇꯥꯎ, ꯅꯪ ꯑꯆꯨꯝꯕꯁꯤꯡ ꯑꯁꯤ ꯀꯔꯤꯅꯣ ꯑꯃꯨꯛꯇ ꯈꯪꯒꯣ꯫ ꯑꯗꯨꯒ ꯅꯪꯅ ꯊꯥꯡꯖꯤꯜꯂꯤꯕ ꯈꯣꯡꯊꯥꯡ ꯑꯗꯣ ꯊꯥꯡꯖꯤꯜꯂꯨ" ꯍꯥꯏꯗꯨꯅ ꯍꯥꯏꯖꯕꯅꯦ꯫ ꯑꯗꯨꯕꯨ ꯕꯁꯟꯇꯅ ꯌꯥꯃꯟꯗꯕꯗꯒꯤ ꯅꯨꯄꯤ ꯑꯗꯨ ꯑꯩꯅ ꯈꯪꯅꯧ ꯍꯥꯏꯗꯨꯅ ꯁꯦꯝꯕꯤꯈꯤꯕꯅꯤ꯫ ꯍꯧꯖꯤꯛꯇꯤ ꯅꯨꯄꯤꯗꯨꯅꯁꯨ ꯕꯁꯟꯇꯕꯨ ꯌꯥꯝ ꯅꯨꯡꯁꯤꯖꯕꯅꯤ꯫ ꯈꯪꯗ꯭ꯔꯦ ꯀꯔꯤ ꯍꯥꯏꯒꯗꯕꯅꯣ꯫ ꯅꯨꯄꯤꯗꯨꯒ ꯄꯨꯁꯄꯥꯒꯁꯨ ꯄꯥꯎ ꯐꯥꯎꯅꯔꯕ ꯃꯥꯜꯂꯦ꯫ ꯑꯗꯨꯒꯤ ꯁꯣꯏꯗꯅ ꯑꯣꯏꯔꯝꯒꯅꯤ ꯍꯥꯏꯗꯨꯅ ꯒꯣꯄꯤꯅ ꯄ꯭ꯔꯦꯝꯗ ꯍꯥꯏꯔꯦ꯫ ꯋꯥꯍꯩ ꯑꯗꯨ ꯇꯥꯕ ꯃꯇꯝꯗ ꯄ꯭ꯔꯦꯝꯅ ꯑꯃꯨꯛ ꯍꯥꯏꯔꯛꯏ, "ꯀꯔꯤꯅꯣ ꯑꯩꯒꯤ ꯏꯇꯥꯎ ꯕꯁꯟꯇꯒꯤ ꯋꯥꯈꯜ ꯑꯁꯤꯕꯨ? ꯊꯧꯗꯣꯛ ꯑꯃ ꯊꯣꯛꯄ ꯃꯇꯝꯗꯕꯨ ꯑꯆꯨꯝꯕ ꯀꯔꯤꯅꯣ, ꯑꯔꯥꯟꯕ ꯀꯔꯤꯅꯣ ꯈꯖꯤꯛꯇꯪ ꯑꯣꯏꯔꯕꯁꯨ ꯃꯥ ꯈꯟꯊꯕ ꯌꯥꯕꯅꯤ꯫ ꯅꯨꯡꯉꯥꯏꯇꯦ ꯍꯥꯏꯗꯨꯅꯕꯨ ꯅꯨꯄꯤ ꯑꯃ ꯁꯥꯎꯅꯕꯒ ꯅꯨꯄꯤ ꯑꯃ ꯀꯣꯏꯕꯁꯤꯕꯨ ꯀꯔꯤ ꯋꯥꯈꯜꯅꯣ?" ꯍꯥꯏꯗꯨꯅ ꯅꯨꯡꯉꯥꯏꯇꯕ ꯀꯌꯥ ꯑꯃ ꯄ꯭ꯔꯦꯝꯅ ꯐꯥꯎꯔꯛꯏ꯫ ꯒꯣꯄꯤꯅ ꯑꯃꯨꯛ ꯍꯥꯏꯔꯛꯏ, "ꯈꯪꯗ꯭ꯔꯦ ꯏꯇꯥꯎ, ꯊꯧꯗꯣꯛꯁꯤꯒꯤ ꯃꯇꯥꯡꯗ ꯑꯩꯈꯣꯏ ꯀꯨꯏꯅ ꯋꯥꯈꯜ ꯈꯟꯊꯔꯒꯨꯝꯁꯤ, ꯑꯩꯈꯣꯏ ꯋꯥꯔꯒꯨꯝꯁꯤ꯫ ꯍꯌꯦꯡ ꯕꯁꯟꯇ ꯂꯥꯛꯂꯒ ꯃꯍꯥꯛꯀ ꯋꯥꯔꯤ ꯁꯥꯟꯅꯍꯜꯂꯒ ꯀꯔꯤꯅꯣ ꯀꯝꯗꯧꯕꯅꯣ ꯍꯥꯏꯕꯗꯣ ꯃꯉꯣꯟꯗ ꯐꯤꯔꯦꯞ ꯑꯁꯤ ꯂꯦꯞꯍꯜꯂꯁꯤ" ꯍꯥꯏꯗꯨꯅ ꯃꯈꯣꯏ ꯑꯅꯤ ꯋꯥꯔꯤ ꯀꯌꯥ ꯑꯃ ꯁꯥꯟꯅꯔꯦ꯫ ꯅꯨꯃꯤꯠꯇꯨꯒꯤ ꯃꯇꯨꯡ ꯃꯇꯝ ꯀꯌꯥ ꯑꯃ ꯍꯧꯈ꯭ꯔꯕ ꯇꯨꯡꯗ ꯕꯁꯟꯇ ꯅꯣꯡꯃ ꯌꯨꯝꯗ ꯂꯥꯛꯑꯦ꯫ ꯕꯁꯟꯇꯅ ꯌꯨꯝꯗ ꯂꯥꯛꯄ ꯃꯇꯝ ꯑꯗꯨꯗ ꯃꯥꯒ ꯅꯧꯅ ꯈꯪꯅꯔꯤꯕ ꯅꯨꯄꯤ ꯑꯗꯨꯅ ꯕꯁꯟꯇꯗ ꯋꯥꯈꯜ ꯌꯥꯝꯅ ꯅꯨꯡꯉꯥꯏꯇꯅ ꯐꯣꯟ ꯇꯧꯔꯛꯏ꯫ ꯅꯨꯄꯤꯗꯨꯅ ꯍꯥꯏꯔꯛꯏ, "ꯗꯗꯥ, ꯅꯪ ꯑꯩꯉꯣꯟꯗ ꯀꯩꯗꯧꯕꯒꯤ ꯅꯝꯊꯥꯛ ꯇꯧꯔꯤꯅꯣ? ꯅꯪ ꯑꯇꯣꯞꯄ ꯅꯨꯄꯤ ꯑꯃ ꯅꯧꯅ ꯈꯪꯅꯔꯤꯕ ꯀꯔꯤꯒꯤꯅꯣ?" ꯍꯥꯏꯗꯨꯅ ꯕꯁꯟꯇꯗ ꯅꯨꯄꯤ ꯑꯗꯨꯅ ꯋꯥꯈꯜ ꯅꯨꯡꯉꯥꯏꯇ ꯅꯨꯡꯉꯥꯏꯇ ꯍꯥꯏꯔꯛꯏ꯫ ꯕꯁꯟꯇꯁꯨ ꯅꯨꯄꯤ ꯑꯗꯨꯅ ꯑꯗꯨꯝꯅ ꯋꯥꯈꯜ ꯅꯨꯡꯉꯥꯏꯇ ꯅꯨꯡꯉꯥꯏꯇ ꯍꯥꯏꯔꯛꯄꯗꯨꯗ ꯀꯔꯤ ꯈꯨꯝꯂꯨꯅꯤ? ꯈꯨꯝꯐꯝ ꯈꯪꯗꯦ꯫ ꯑꯗꯨꯕꯨ ꯇꯁꯦꯡꯕꯗꯤ ꯅꯨꯄꯤ ꯑꯗꯨꯗꯤ ꯕꯁꯟꯇꯅ ꯇꯨꯡ ꯀꯣꯟꯅ ꯀꯣꯏꯕꯅꯤ꯫ ꯃꯍꯥꯛꯅ ꯑꯍꯥꯟꯕ ꯈꯪꯅꯖꯕꯗꯤ ꯄꯨꯁꯄꯥꯅꯤ꯫ ꯉꯥꯛꯇꯪ ꯂꯩꯔꯒ ꯇꯞꯅ ꯕꯁꯟꯇꯅ ꯑꯁꯨꯝꯅ ꯍꯥꯏꯔꯛꯏ, "ꯅꯪ ꯑꯩꯕꯨ ꯁꯥꯎꯒꯅꯨ꯫ ꯅꯪ ꯑꯩꯕꯨ ꯂꯥꯟꯅ ꯂꯧꯕꯤꯒꯅꯨ꯫ ꯑꯩ ꯅꯪꯉꯣꯟꯗ ꯋꯥꯔꯤ ꯑꯁꯦꯡꯕꯁꯤꯡ ꯑꯁꯦ ꯂꯣꯏꯅ ꯍꯥꯏꯗꯣꯛꯀꯦ ꯈꯟꯕꯅꯦ꯫ ꯑꯗꯨꯕꯨ ꯅꯪꯒꯤ ꯅꯇꯧ ꯀꯌꯥ ꯑꯗꯨꯗ ꯑꯩꯁꯨ ꯍꯥꯏꯕ ꯉꯝꯈꯤꯗꯕꯅꯦ꯫ ꯄꯨꯁꯄꯥꯗꯤ ꯑꯩꯒꯤ ꯑꯍꯥꯟꯕ ꯅꯨꯡꯁꯤꯅꯕ ꯅꯨꯄꯤꯅꯤ꯫ ꯃꯇꯝ ꯈꯔ ꯃꯥꯒ ꯑꯩꯒ ꯁꯥꯎꯅꯈꯤꯕꯗꯒꯤ ꯋꯥꯈꯜ ꯐꯥꯊꯕ ꯉꯝꯈꯤꯗꯕ ꯀꯌꯥ ꯑꯗꯨꯅ ꯒꯣꯄꯤꯗ ꯑꯩꯅ ꯍꯥꯏꯖꯔꯒ ꯅꯪꯒ ꯈꯪꯅꯅꯕ ꯄꯥꯎ ꯆꯦꯟꯈꯤꯕꯅꯦ꯫ ꯅꯪꯕꯨꯁꯨ ꯅꯨꯡꯁꯤ꯫ ꯑꯗꯨꯕꯨ ꯄꯨꯁꯄꯥꯅ ꯍꯤꯡꯂꯤꯕ ꯄꯨꯟꯁꯤ ꯃꯍꯤꯡ, ꯃꯈꯣꯏꯒꯤ ꯌꯨꯝꯒꯤ ꯃꯑꯣꯡ ꯃꯇꯧꯁꯤꯡ ꯑꯗꯣ ꯑꯩ ꯇꯁꯦꯡꯅꯃꯛ ꯌꯦꯡꯕ ꯉꯝꯗꯦ꯫ ꯃꯥꯒꯤ ꯋꯥꯈꯜ ꯀꯥꯎꯕ ꯉꯝꯗꯦ꯫ ꯑꯩ ꯀꯔꯤ ꯍꯥꯏꯒꯗꯕꯅꯣ ꯍꯥꯏꯐꯝ ꯈꯪꯗꯦ" ꯍꯥꯏꯗꯨꯅ ꯕꯁꯟꯇ ꯇꯞꯅ ꯇꯞꯅ ꯀꯞꯂꯒ ꯈꯨꯝꯂꯛꯏ꯫ ꯅꯨꯄꯤꯗꯨꯁꯨ ꯈꯪꯂꯦ, ꯕꯁꯟꯇꯅ ꯄꯨꯁꯄꯥꯕꯨ ꯑꯁꯨꯛꯀꯤ ꯃꯇꯤꯛ ꯅꯨꯡꯁꯤꯖꯩ, ꯈꯟꯖꯩ ꯍꯥꯏꯕꯗꯣ꯫ ꯃꯍꯥꯛ ꯀꯔꯤ ꯈꯨꯝꯂꯨꯅꯤ? ꯕꯁꯟꯇꯅ ꯑꯃꯨꯛꯀꯁꯨ ꯍꯥꯏꯔꯛꯑꯦ, "ꯅꯍꯥꯛ ꯑꯩꯕꯨ ꯁꯥꯎꯕꯤꯒꯅꯨ꯫ ꯑꯩ ꯄꯨꯁꯄꯥꯒꯤꯗꯃꯛ ꯍꯤꯡꯂꯒꯦ꯫ ꯃꯥꯒꯤꯗꯃꯛ ꯑꯩꯒꯤ ꯄꯨꯟꯁꯤ ꯑꯁꯤ ꯀꯠꯊꯣꯛꯂꯒꯦ" ꯍꯥꯏꯔꯝꯂꯒ ꯕꯁꯟꯇ ꯐꯣꯟ ꯊꯝꯈꯤ꯫ ꯐꯣꯟ ꯊꯝꯈ꯭ꯔꯕ ꯃꯇꯨꯡꯗ ꯅꯨꯄꯤ ꯑꯗꯣ ꯋꯥꯈꯜ ꯌꯥꯝꯅ ꯅꯨꯡꯉꯥꯏꯈꯤꯗꯦ, ꯌꯥꯝꯅꯁꯨ ꯁꯥꯎꯅꯤꯡꯈꯤ꯫ ꯃꯍꯥꯛꯅ ꯈꯜꯂꯛꯈꯤ, "ꯑꯣ, ꯃꯇꯝꯁꯤꯒꯤ ꯅꯨꯡꯁꯤꯅꯕꯁꯤꯡꯁꯦ ꯀꯌꯥꯗ ꯍꯩꯅ ꯇꯥꯠ ꯇꯧꯔꯤꯕꯅꯣ? ꯊꯃꯣꯏ ꯁꯦꯡꯕ ꯁꯥꯔꯒ, ꯅꯨꯄꯤ ꯑꯃꯠꯇ ꯈꯪꯅꯗꯕ ꯁꯥꯔꯒ ꯅꯪꯅ ꯑꯩꯉꯣꯟꯗ ꯇꯥꯠ ꯇꯧꯔꯝꯂꯕꯅꯤꯅ, ꯅꯪꯅ ꯅꯨꯡꯁꯤꯖꯔꯤꯕ, ꯅꯪꯅ ꯊꯋꯥꯏꯃꯛꯅꯤ ꯈꯟꯖꯔꯤꯕ ꯄꯨꯁꯄꯥ ꯑꯁꯦ ꯑꯩꯅ ꯀꯩꯗꯧꯒꯦ ꯌꯦꯡꯉꯨ꯫ ꯃꯍꯥꯛꯀꯤ ꯃꯊꯛꯇ ꯑꯩꯅ ꯀꯔꯤ ꯊꯕꯛ ꯄꯥꯏꯈꯠꯂꯛꯀꯦ ꯌꯦꯡꯉꯨ" ꯍꯥꯏꯗꯨꯅ ꯅꯨꯄꯤ ꯑꯗꯣ ꯃꯍꯥꯛꯀꯤ ꯋꯥꯈꯜꯗ ꯇꯣꯉꯥꯟꯅꯕ ꯐꯠꯇꯕ ꯋꯥꯈꯜ ꯀꯌꯥ ꯑꯃ ꯈꯜꯂꯛꯏ꯫ ꯃꯌꯥꯝꯕꯨ ꯑꯔꯣꯏꯕꯗ ꯄꯟꯊꯧ ꯂꯤꯂꯣꯡꯒꯤ ꯃꯥꯏꯀꯩꯗꯒꯤ ꯑꯃꯨꯛ ꯍꯟꯅ ꯇꯔꯥꯝꯅ ꯑꯣꯛꯆꯔꯤ꯫ ꯃꯊꯪꯒꯤ ꯇꯥꯡꯀꯛꯇ ꯋꯥꯔꯤ ꯑꯁꯤꯒꯤ ꯑꯔꯣꯏꯕ ꯁꯔꯨꯛ ꯑꯣꯏꯖꯒꯦ꯫ ꯃꯊꯪꯒꯤ ꯑꯔꯣꯏꯕ ꯁꯔꯨꯛꯇ ꯄꯨꯁꯄꯥꯗ ꯀꯔꯤ ꯑꯋꯥꯕ ꯃꯥꯌꯣꯛꯅꯈꯤꯕ ꯑꯃꯗꯤ ꯕꯁꯟꯇ ꯃꯈꯣꯏ ꯑꯍꯨꯝꯒꯤ ꯄꯨꯟꯁꯤꯗ ꯀꯔꯤ ꯀꯔꯤ ꯊꯣꯛꯈꯤꯕ ꯍꯥꯏꯕꯗꯣ ꯃꯌꯥꯝ ꯄꯨꯝꯅꯃꯛ ꯋꯥꯔꯤ ꯑꯁꯤ ꯉꯥꯏꯃꯤꯟꯅꯔꯁꯤ꯫